ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ 64ꯁꯨꯕ ꯔꯤꯄꯕ꯭ꯂꯤꯛ ꯗꯦꯒꯤ ꯊꯧꯔꯝ ꯃꯅꯤꯄꯨꯔꯗꯁꯨ ꯄꯥꯛ ꯁꯟꯅ ꯄꯥꯡꯊꯣꯛꯈ꯭ꯔꯦ꯫ ꯄꯥꯎ ꯁꯟꯗꯣꯛꯅ ꯑꯃꯨꯛ ꯄꯤꯖꯔꯤ꯫ ꯏꯟꯗꯤꯌꯥꯅ ꯕ꯭ꯔꯤꯇꯤꯁꯀꯤ ꯃꯈꯨꯠꯇꯒꯤ ꯅꯤꯡꯈꯥ ꯇꯝꯗꯨꯅ ꯃꯁꯥꯒꯤ ꯆꯞ ꯆꯥꯕ ꯀꯟꯁꯇꯤꯇ꯭ꯌꯨꯁꯟ ꯁꯦꯝꯖꯗꯨꯅ ꯔꯤꯄꯕ꯭ꯂꯤꯛ ꯑꯃ ꯑꯣꯏꯔꯛꯈꯤꯕꯒꯤ 64ꯁꯨꯕ ꯊꯧꯔꯝ ꯚꯥꯔꯠ ꯁꯤꯟ ꯊꯨꯡꯅ ꯄꯥꯡꯊꯣꯛꯈ꯭ꯔꯦ꯫ ꯃꯅꯤꯄꯨꯔꯗꯁꯨ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡ ꯃꯔꯛꯇ 64ꯁꯨꯕ ꯔꯤꯄꯕ꯭ꯂꯤꯛ ꯗꯦꯒꯤ ꯊꯧꯔꯝ ꯗꯤꯁꯇ꯭ꯔꯤꯛ ꯍꯦꯗꯀ꯭ꯋꯥꯔꯇꯔ, ꯁꯕ ꯗꯤꯕꯤꯖꯅꯦꯜ ꯍꯦꯗꯀ꯭ꯋꯥꯔꯇꯔꯁꯤꯡ ꯌꯥꯎꯅ ꯄꯥꯡꯊꯣꯛꯈ꯭ꯔꯦ꯫ ꯃꯄꯨꯡ ꯑꯣꯏꯕ ꯊꯧꯔꯝ ꯏꯝꯐꯥꯜꯒꯤ ꯀꯪꯂꯥꯗ ꯃꯅꯤꯄꯨꯔꯒꯤ ꯒꯚꯔꯅꯔ ꯒꯨꯔꯕꯆꯟ ꯖꯒꯠꯅ ꯏꯟꯗꯤꯌꯥꯒꯤ ꯐꯤꯔꯥꯜ ꯄꯥꯏꯍꯟꯗꯨꯅ ꯍꯧꯗꯣꯛꯈꯤ꯫ ꯃꯅꯤꯄꯨꯔ ꯁꯔꯀꯥꯔꯅ ꯁꯤꯟꯗꯨꯅ ꯀꯪꯂꯥꯗ ꯄꯥꯡꯊꯣꯛꯈꯤꯕ ꯃꯄꯨꯡ ꯑꯣꯏꯕ ꯊꯧꯔꯝ ꯑꯗꯨꯗ ꯒꯚꯔꯅꯔ ꯒꯨꯔꯕꯆꯟ ꯖꯒꯠꯅ ꯒꯥꯔꯗ ꯑꯣꯐ ꯑꯣꯅꯔ ꯌꯦꯡꯁꯤꯟꯕꯒ ꯂꯣꯏꯅꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ꯫ ꯆꯤꯐ ꯃꯤꯅꯤꯁꯇꯔ ꯑꯣꯀ꯭ꯔꯝ ꯏꯕꯣꯕꯤ ꯁꯤꯡ, ꯑꯇꯩ ꯀꯦꯕꯤꯅꯦꯠ ꯃꯤꯅꯤꯁꯇꯔꯁꯤꯡ, ꯄꯥꯔꯂꯤꯌꯥꯃꯦꯟꯇꯔꯤ ꯁꯦꯀ꯭ꯔꯦꯇꯔꯤꯁꯤꯡ ꯑꯃꯗꯤ ꯑꯇꯩ MLA ꯀꯌꯥꯁꯨ 64ꯁꯨꯕ ꯒꯅꯇꯟꯇ꯭ꯔ ꯗꯤꯕꯁ ꯄꯥꯂꯟꯒꯤ ꯊꯧꯔꯝ ꯑꯗꯨꯗ ꯁꯔꯨꯛ ꯌꯥꯈꯤ꯫ ꯂꯣꯏꯅꯅ ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯁꯨ ꯌꯥꯎꯈꯤ꯫ ꯇꯨꯡꯗ ꯒꯚꯔꯅꯔꯅ ꯊꯧꯅꯥ ꯐꯕ ꯑꯃꯗꯤ ꯃꯊꯧ ꯃꯁꯛ ꯈꯪꯕ ꯄꯨꯂꯤꯁ ꯄꯔꯁꯣꯅꯦꯜꯁꯤꯡꯗ ꯃꯦꯗꯜꯁꯤꯡ ꯈꯨꯠꯁꯤꯟꯅꯈꯤ꯫ ꯃꯃꯥꯡꯒꯤ ꯏꯟꯗꯤꯄꯦꯟꯗꯦꯟꯁ ꯗꯦꯗ ꯃꯃꯤꯡ ꯂꯥꯎꯊꯣꯛꯈꯤꯕ ꯄꯨꯂꯤꯁ ꯄꯔꯁꯣꯅꯦꯜꯁꯤꯡ ꯑꯗꯨꯗ ꯉꯁꯤ ꯃꯦꯗꯜꯁꯤꯡ ꯑꯁꯤ ꯈꯨꯠꯁꯤꯟꯅꯈꯤꯕꯅꯤ꯫ ꯄꯨꯂꯤꯁ ꯄꯔꯁꯣꯅꯦꯜꯁꯤꯡ ꯑꯁꯤꯗ ꯄꯤꯔꯤꯕ ꯃꯦꯗꯜꯁꯤꯡ ꯑꯁꯤ Police Medal for Gallantry, President's Police Medal for Distinguished Service, Police Medal for Meritorious Service, Fire Service Medal for Meritorious Serviceꯅꯆꯤꯡꯕ ꯌꯥꯎꯔꯤ꯫ ꯃꯦꯗꯜ ꯐꯪꯂꯕꯁꯤꯡ ꯑꯁꯤꯒꯤ ꯃꯅꯨꯡꯗ N ꯁꯨꯙꯤꯀꯨꯃꯥꯔ ꯁꯤꯡ, P Sanjoy, B ꯂꯨꯡꯊꯥꯡ ꯋꯥꯏꯐꯩ, G ꯊꯥꯌꯝꯄꯧ ꯑꯃꯗꯤ ꯐꯥꯔꯁ MRꯒꯤ CO K Radheshyam IPSꯅꯆꯤꯡꯕ ꯌꯥꯎꯔꯤ꯫ Next, Shri S. Chau. Police ꯄꯔꯁꯣꯅꯦꯜꯁꯤꯡꯗ medal ꯄꯤꯔꯕ ꯃꯇꯨꯡꯗ ꯃꯅꯤꯄꯨꯔ ꯁꯔꯀꯥꯔꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯅ ꯄꯨꯊꯣꯛꯄ ꯀꯟꯇꯤꯟꯖꯦꯟꯠ ꯌꯥꯎꯅ ꯄꯨꯟꯅ ꯀꯟꯇꯤꯟꯖꯦꯟꯠ 114ꯅ ꯃꯥꯔꯆ ꯄꯥꯁ ꯆꯠꯈꯤ꯫ ꯒꯚꯔꯅꯔ ꯒꯨꯔꯕꯆꯟ ꯖꯒꯠꯅ ꯃꯥꯔꯆ ꯄꯥꯁꯀꯤ ꯁꯂꯥꯃꯤ ꯑꯣꯛꯈꯤ꯫ ꯉꯁꯤꯒꯤ ꯃꯥꯔꯆ ꯄꯥꯁꯀꯤ ꯊꯧꯔꯝ ꯑꯁꯤ ꯐꯥꯔꯁ ꯃꯅꯤꯄꯨꯔ ꯔꯥꯏꯐꯜꯁ ꯀꯝꯄ꯭ꯂꯦꯛꯁꯇꯒꯤ ꯀꯟꯇꯤꯟꯖꯦꯟꯠꯁꯤꯡꯅ ꯂꯥꯛꯇꯨꯅ ꯀꯪꯂꯥꯒꯤ ꯈꯥ ꯊꯪꯕ ꯒꯦꯠ ꯂꯣꯝꯗ ꯆꯪꯂꯛꯇꯨꯅ ꯑꯋꯥꯡ ꯊꯪꯕ ꯀꯪꯂꯥ ꯒꯦꯠ ꯌꯧꯔꯒ BT road ꯂꯥꯛꯂꯕ ꯃꯇꯨꯡꯗ ꯐꯥꯔꯁ MRꯗ ꯂꯝꯊꯨꯡꯐꯝ ꯑꯣꯏꯈꯤ꯫ ꯃꯥꯔꯆ ꯄꯥꯁ ꯑꯗꯨꯗ ꯕꯦꯟ ꯄꯥꯔꯇꯤꯒꯤ ꯀꯟꯇꯤꯟꯖꯦꯟ ꯃꯥꯄꯟ, ꯀꯜꯆꯔꯦꯜ ꯇ꯭ꯔꯨꯞ ꯀꯟꯇꯤꯟꯖꯦꯟ 15, ꯗꯤꯄꯥꯔꯠꯃꯦꯟꯠ ꯀꯌꯥꯒꯤ ꯇꯦꯕ꯭ꯂꯣ 12 ꯌꯥꯎꯔꯤ꯫ ꯑꯄꯨꯟꯕ ꯀꯟꯇꯤꯟꯖꯦꯟ 114 ꯔꯣꯝ ꯑꯁꯤꯒꯤ ꯃꯅꯨꯡꯗ ꯑꯦꯖꯨꯀꯦꯁꯟ ꯗꯤꯄꯥꯔꯠꯃꯦꯟꯠꯀꯤ ꯑꯣꯏꯅ ꯀꯟꯇꯤꯟꯖꯦꯟ 40ꯒꯤ ꯃꯊꯛꯇ ꯍꯦꯟꯅ ꯄꯨꯊꯣꯛꯇꯨꯅ ꯁꯔꯨꯛ ꯌꯥꯔꯤ꯫ ꯃꯁꯤꯅ ꯈ꯭ꯋꯥꯏꯗꯒꯤ ꯃꯁꯤꯡ ꯌꯥꯝꯅ ꯄꯨꯊꯣꯛꯄ ꯗꯤꯄꯥꯔꯠꯃꯦꯟꯠ ꯑꯣꯏꯈꯤ꯫ Higher Secondary Academy, Ananda Singh Higher Secondary, PB Higher Secondary, Iboton Secondary School, Arts-ꯀꯤ ꯀꯟꯇꯤꯟꯖꯦꯟꯠꯅ ꯀꯃꯥꯟ ꯇꯧꯕ Iboton Higher Secondary School Science ꯀꯟꯇꯤꯟꯖꯦꯟꯠꯇꯒꯤ ꯍꯧꯖꯤꯛ ꯁꯂꯥꯃꯤ ꯄꯤꯈ꯭ꯔꯦ꯫ 3M ꯕꯤꯀꯝ ꯀ꯭ꯂꯥꯁ 10ꯅ ꯀꯃꯥꯟ ꯇꯧꯕ, 11ꯅ ꯀꯃꯥꯟ ꯇꯧꯕ ꯑꯟꯗ꯭ꯔꯣ ꯒꯚꯔꯟꯃꯦꯟꯠ ꯍꯥꯏ ꯁ꯭ꯀꯨꯜ ꯁꯂꯥꯃꯤ ꯄꯤꯈꯤꯕ ꯀꯟꯇꯤꯟꯖꯦꯟꯠ ꯑꯁꯤ ꯑꯣꯜ ꯃꯅꯤꯄꯨꯔ ꯕꯦꯟ ꯑꯦꯀꯥꯗꯃꯤꯅ ꯀꯃꯥꯟ ꯇꯧꯕ ꯀꯟꯇꯤꯟꯖꯦꯟꯠꯅꯤ꯫ ꯄ꯭ꯔꯃꯣꯗꯤꯅꯤ ꯗꯦꯕꯤꯅ ꯀꯟꯇꯤꯟꯖꯦꯟꯠ ꯑꯁꯤꯕꯨ ꯀꯃꯥꯟ ꯑꯁꯤ All Manipur Handicap Person Welfare Associationꯒꯤ Cultural Dance and Research Center, द्रुत गति व उछल कूद आपके उत्पन्न होने के साथ Medal for meritorious service. And six policemen for gallantry. Battalion, Shri N. ꯅꯤꯌꯣꯝ ꯆꯨꯝꯅ ꯃꯩ ꯁꯤꯖꯤꯟꯅꯅꯕ ꯑꯃꯗꯤ ꯃꯇꯦꯡ ꯄꯥꯡꯗꯝ ꯊꯝꯂꯦ꯫ ꯑꯃꯣꯠ ꯑꯀꯥꯏ ꯁꯦꯡꯗꯣꯛꯄꯗ ꯁꯤꯖꯤꯟꯅꯩ꯫ ꯄꯣꯔꯁꯟꯒꯤ ꯈꯣꯜꯂꯥꯎꯗ ꯄꯨꯊꯣꯛꯄ꯫ ISTV ꯄꯥꯎꯒꯤꯗꯃꯛ G Gagan Sharma, NG Sanjoy ꯑꯃꯗꯤ ꯅꯥꯎꯔꯣꯏꯕꯝ ꯐꯤꯂꯤꯞꯁ, ꯀꯪꯂꯥ, ꯏꯝꯐꯥꯜ꯫ ꯊꯧꯔꯝ ꯑꯁꯤ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯏꯁ꯭ꯠꯅ ꯁꯤꯟꯗꯨꯅ ꯄꯣꯔꯣꯝꯄꯥꯠ ꯗꯤꯁꯇ꯭ꯔꯤꯛ ꯍꯦꯗꯀ꯭ꯋꯥꯔꯇꯔꯗ DC RK ꯗꯤꯅꯦꯁꯅ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯇꯨꯅ ꯄꯥꯡꯊꯣꯛꯈꯤ꯫ ꯊꯧꯔꯝ ꯑꯁꯤꯗ Additional SP Law and Order ꯍꯁꯅꯦ ꯖꯥꯃꯦꯟ, ꯑꯙ꯭ꯌꯛꯁ K ꯇꯣꯝꯕꯤꯁꯨ ꯁꯔꯨꯛ ꯌꯥꯈꯤ꯫ ꯏꯝꯐꯥꯜ ꯏꯁ꯭ꯠ ꯄꯨꯂꯤꯁꯀꯤ ꯀꯟꯇꯤꯟꯖꯦꯟꯠ ꯑꯃꯅ ꯒꯥꯔꯗ ꯑꯣꯐ ꯑꯣꯅꯔ ꯄꯤꯈꯤ꯫ DC RK ꯗꯤꯅꯦꯁꯅ ꯗꯤꯁꯇ꯭ꯔꯤꯛ ꯑꯁꯤꯗ ꯆꯍꯤ ꯈꯔ ꯑꯁꯤꯒꯤ ꯃꯅꯨꯡꯗ ꯆꯥꯎꯈꯠ ꯃꯥꯏꯀꯩꯗ ꯑꯍꯣꯡꯕ ꯀꯌꯥ ꯂꯥꯛꯄ ꯉꯝꯂꯦ꯫ ꯔꯨꯔꯦꯜ ꯗꯦꯕꯂꯞꯃꯦꯟ ꯄ꯭ꯔꯣꯒ꯭ꯔꯥꯝ ꯃꯥꯏ ꯄꯥꯛꯅ ꯄꯥꯏꯈꯠꯇꯨꯅ ꯈꯨꯡꯒꯪ ꯀꯌꯥ ꯆꯥꯎꯈꯠ ꯂꯝꯕꯤꯗ ꯂꯥꯛꯂꯦ꯫ ꯃꯍꯩ ꯃꯁꯤꯡ, ꯍꯛꯁꯦꯜ, ꯂꯝꯕꯤ ꯊꯣꯡ ꯑꯃꯗꯤ ꯊꯛꯅꯕ ꯏꯁꯤꯡꯒꯤ ꯂꯝꯗꯁꯨ ꯈꯨꯃꯥꯡ ꯆꯥꯎꯁꯤꯟꯅ ꯆꯪꯁꯤꯜꯂꯤ꯫ ꯂꯣ ꯑꯦꯟ ꯑꯣꯔꯗꯔꯒꯤ ꯐꯤꯕꯝ ꯐꯒꯠꯅꯕ ꯗꯤꯁꯇ꯭ꯔꯤꯛ ꯄꯨꯂꯤꯁꯅ ꯂꯧꯈꯠꯂꯤꯕ ꯊꯧꯗꯥꯡ ꯀꯌꯥꯁꯨ ꯊꯥꯒꯠꯅꯤꯡꯉꯥꯏꯅꯤ ꯍꯥꯏꯈꯤ꯫ The 26th of January marks the transition from being a British dominion to a republic. 26 January 1950 is also the date on which we adopted and enacted and gave to ourselves our Constitution. Imphal ꯏꯁ ꯗꯤꯁꯇ꯭ꯔꯤꯛꯀꯤ ꯃꯅꯨꯡ ꯆꯟꯅ ꯂꯩꯔꯤꯕ ꯖꯤꯔꯤꯕꯥꯝ ꯁꯕ ꯗꯤꯕꯤꯖꯟꯗꯁꯨ ꯔꯤꯄꯕ꯭ꯂꯤꯛ ꯗꯦꯒꯤ ꯊꯧꯔꯝ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯃꯄꯨꯡ ꯐꯥꯅ ꯄꯥꯡꯊꯣꯛꯈꯤ꯫ ꯊꯧꯔꯝ ꯑꯁꯤꯗ ꯑꯦꯗꯤꯁꯅꯦꯜ ꯗꯤꯄꯨꯇꯤ ꯀꯃꯤꯁꯅꯔ Y ꯏꯕꯣꯌꯥꯏꯃꯅ ꯖꯥꯇꯤꯒꯤ ꯐꯤꯔꯥꯜ ꯆꯤꯡꯈꯠꯈꯤ꯫ ꯊꯧꯔꯝ ꯑꯁꯤꯒꯤ ꯁꯔꯨꯛ ꯑꯃ ꯑꯣꯏꯅ ꯇꯣꯉꯥꯟ ꯇꯣꯉꯥꯟꯕ ꯀꯟꯇꯤꯟꯖꯦꯟꯠ ꯅꯤꯄꯥꯜꯅ ꯄꯤꯕ ꯃꯥꯔꯆ ꯄꯥꯁꯀꯤ ꯁꯂꯥꯃꯤ ꯑꯣꯛꯈꯤ꯫ ꯁꯕ ꯗꯤꯕꯤꯖꯟ ꯑꯁꯤꯒꯤ ꯊꯕꯛ ꯇꯧꯔꯤꯕ ꯁꯔꯀꯥꯔꯒꯤ ꯑꯦꯝꯄ꯭ꯂꯣꯌꯤ ꯈꯔꯗꯁꯨ ꯊꯕꯛ ꯐꯕꯒꯤ ꯃꯅꯥ ꯃꯊꯨꯝ ꯄꯤꯕꯒ ꯂꯣꯏꯅꯅ ꯑꯍꯨꯝꯁꯨꯕ ꯅꯦꯁꯅꯦꯜ ꯚꯣꯇꯔ ꯗꯦꯒ ꯃꯔꯤ ꯂꯩꯅꯅ ꯄꯥꯡꯊꯣꯛꯈꯤꯕ ꯀ꯭ꯋꯤꯖ ꯀꯝꯄꯤꯇꯤꯁꯟꯗ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ ADC ꯏꯕꯣꯌꯥꯏꯃꯅ ꯖꯤꯔꯤꯕꯥꯝꯕꯨ ꯗꯤꯁꯇ꯭ꯔꯤꯛ ꯑꯃ ꯑꯣꯏꯍꯟꯕ ꯍꯥꯏꯕꯁꯤ ꯖꯤꯔꯤ ꯃꯤꯌꯥꯝꯒꯤ ꯃꯈꯨꯠꯇ ꯂꯩꯔꯦ꯫ ꯖꯤꯔꯤ ꯑꯁꯤ ꯃꯅꯤꯄꯨꯔꯒꯤ ꯑꯣꯏꯅ ꯅꯣꯡꯆꯨꯞ ꯊꯣꯡ ꯑꯣꯏꯕꯒ ꯂꯣꯏꯅꯅ ꯑꯅꯤꯁꯨꯕ ꯗꯤꯃꯥꯄꯨꯔꯅꯤ꯫ ꯂꯥꯛꯂꯤꯕ ꯐꯦꯕ꯭ꯔꯨꯋꯥꯔꯤꯒꯤ 7ꯇ ꯁꯥꯕ ꯂꯣꯏꯔꯕ ꯑꯣꯐꯤꯁ ꯈꯔꯁꯨ ꯁꯪꯒꯥꯔꯒꯅꯤ ꯍꯥꯏꯈꯤ꯫ Regional Institute of Medical Sciences ꯏꯝꯐꯥꯜꯅꯁꯨ ꯔꯤꯄꯕ꯭ꯂꯤꯛ ꯗꯦꯒꯤ ꯊꯧꯔꯝ ꯂꯝꯐꯦꯜꯗ ꯂꯩꯕ ꯏꯟꯁꯇꯤꯇ꯭ꯌꯨꯠ ꯑꯁꯤꯗ ꯄꯥꯡꯊꯣꯛꯈꯤ꯫ ꯊꯧꯔꯝ ꯑꯁꯤꯗ ꯗꯥꯏꯔꯦꯛꯇꯔ ꯄ꯭ꯔꯣꯐꯦꯁꯔ S ꯁꯦꯈꯔꯖꯤꯠꯅ ꯏꯟꯗꯤꯌꯥꯒꯤ ꯐꯤꯔꯥꯜ ꯆꯤꯡꯈꯠꯄꯒ ꯂꯣꯏꯅꯅ ꯃꯦꯗꯤꯀꯦꯜ, ꯅꯔꯁꯤꯡ ꯑꯃꯁꯨꯡ ꯗꯦꯟꯇꯦꯜ ꯀꯣꯂꯦꯖꯀꯤ ꯃꯍꯩꯔꯣꯏꯁꯤꯡꯅ ꯄꯤꯕ ꯃꯥꯔꯆ ꯄꯥꯁꯀꯤ ꯁꯂꯥꯃꯤ ꯑꯣꯛꯈꯤ꯫ ꯊꯧꯔꯝ ꯑꯁꯤꯒ ꯃꯔꯤ ꯂꯩꯅꯅ ꯇꯣꯉꯥꯟ ꯇꯣꯉꯥꯟꯕ ꯋꯥꯔꯗꯇ ꯂꯩꯕ ꯑꯅꯥꯕꯁꯤꯡꯗ ꯑꯊꯨꯝ ꯑꯍꯥꯎꯁꯤꯡ ꯌꯦꯟꯊꯣꯛꯈꯤ꯫ ꯏꯟꯁꯇꯤꯇ꯭ꯌꯨꯠ ꯑꯁꯤꯗ ꯄꯦꯔꯥꯃꯦꯗꯤꯀꯦꯜ ꯀꯣꯂꯦꯖ ꯑꯃꯁꯨ ꯍꯥꯡꯗꯣꯛꯅꯕ ꯊꯧꯔꯥꯡ ꯂꯩꯔꯦ ꯍꯥꯏꯅ ꯗꯥꯏꯔꯦꯛꯇꯔꯅ ꯐꯣꯡꯗꯣꯛꯈꯤ꯫ ꯁꯥꯏꯇꯨ ꯒꯝꯐꯥꯖꯣꯟ ꯁꯕ ꯗꯤꯕꯤꯖꯅꯦꯜ ꯑꯣꯐꯤꯁꯥꯔꯅꯁꯨ ꯁꯤꯟꯗꯨꯅ ꯔꯤꯄꯕ꯭ꯂꯤꯛ ꯗꯦꯒꯤ ꯊꯧꯔꯝ ꯑꯁꯤ ꯁꯕ ꯗꯤꯕꯤꯖꯅꯦꯜ ꯍꯦꯗꯀ꯭ꯋꯥꯔꯇꯔꯗꯁꯨ ꯄꯥꯡꯊꯣꯛꯈꯤ꯫ ꯊꯧꯔꯝ ꯑꯗꯨꯗ ꯂꯝꯗꯝ ꯑꯗꯨꯒꯤ ꯈꯨꯟꯒꯤ ꯅꯤꯡꯊꯧꯁꯤꯡ, ꯃꯔꯤ ꯂꯩꯅꯕ ꯑꯣꯐꯤꯁꯥꯔ ꯑꯃꯗꯤ ꯁ꯭ꯇꯥꯐ ꯀꯌꯥꯅ ꯁꯔꯨꯛ ꯌꯥꯈꯤ꯫ MSFꯅ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯑꯦꯀꯥꯗꯦꯃꯤꯛ ꯀꯦꯝꯄꯦꯟ ꯑꯁꯤꯒꯤ ꯁꯔꯨꯛ ꯑꯃ ꯑꯣꯏꯅ ꯃꯍꯩꯔꯣꯏꯁꯤꯡꯕꯨ ꯅꯤꯡꯊꯤꯅ ꯑꯌꯦꯠ ꯑꯄꯟ ꯑꯃꯗꯤ ꯃꯈꯜ ꯑꯃꯠꯇꯒꯤ ꯄꯣꯠꯂꯨꯝ ꯌꯥꯎꯗꯅ ꯃꯍꯩ ꯇꯝꯍꯟꯅꯕ ꯍꯣꯠꯅꯗꯨꯅ ꯂꯥꯛꯂꯤꯕ ꯑꯁꯤꯗ ꯃꯤꯁꯟ ꯑꯃꯗꯤ ꯄ꯭ꯔꯥꯏꯚꯦꯠ ꯁ꯭ꯀꯨꯜ ꯀꯌꯥꯅ ꯅꯧꯔꯤꯕ ꯃꯍꯩꯔꯣꯏꯁꯤꯡꯒꯤ ꯑꯦꯗꯃꯤꯁꯟ ꯇꯦꯁ ꯇꯧꯅꯕ ꯊꯧꯔꯥꯡ ꯇꯧꯔꯛꯄ ꯑꯃꯗꯤ ꯈꯔꯅ ꯇꯦꯁ ꯇꯧꯈꯤꯕ ꯔꯥꯏꯠ ꯇꯨ ꯑꯦꯖꯨꯀꯦꯁꯟꯕꯨ ꯈꯣꯡꯒꯥꯎꯅꯕꯅꯤ꯫ ꯐꯤꯚꯝ ꯑꯁꯤ MSFꯅ ꯌꯥꯕ ꯉꯝꯂꯣꯏ ꯍꯥꯏꯔꯤ꯫ ꯃꯤꯁꯟ ꯁ꯭ꯀꯨꯜꯁꯤꯡꯅ ꯑꯦꯗꯃꯤꯁꯟ ꯇꯦꯁ ꯇꯧꯅꯕ ꯍꯣꯠꯅꯔꯤꯕ ꯑꯁꯤ ꯈꯨꯗꯛꯇ ꯍꯟꯗꯣꯛꯄꯤꯌꯨ꯫ ꯑꯃꯔꯣꯝꯗ ꯑꯦꯗꯃꯤꯁꯟ ꯇꯦꯁ ꯇꯧꯈ꯭ꯔꯕ ꯄ꯭ꯔꯥꯏꯚꯦꯠ ꯁ꯭ꯀꯨꯜꯁꯤꯡꯅ ꯃꯤꯌꯥꯝꯗ ꯂꯥꯜꯂꯦ ꯍꯥꯏꯅ ꯁꯦꯡꯗꯣꯛꯄ ꯅꯠꯇ꯭ꯔꯒ ꯁ꯭ꯀꯨꯜ ꯑꯗꯨꯗ ꯐꯣꯝ ꯊꯥꯖꯤꯜꯂꯝꯕ ꯃꯌꯥꯝ ꯑꯗꯨ ꯂꯣꯇꯔꯤ ꯅꯠꯇ꯭ꯔꯒ ꯁꯤꯠ ꯃꯁꯤꯡ ꯍꯦꯟꯒꯠꯍꯟꯕ꯭ꯔꯥ ꯀꯔꯤꯅꯣ ꯑꯃ ꯇꯧꯔꯒ ꯃꯍꯩ ꯇꯝꯍꯟꯅꯕ ꯁꯤꯟꯒꯗꯕꯅꯤ ꯍꯥꯏꯔꯤ꯫ ꯆꯤꯡꯃꯤ ꯇꯝꯃꯤ ꯑꯩꯈꯣꯏ ꯈꯨꯗꯤꯡꯃꯛ ꯏꯃꯥ ꯑꯃꯠꯇꯒꯤ ꯃꯆꯥꯅꯤ, ꯃꯁꯤꯗ ꯇꯣꯈꯥꯏ ꯇꯥꯕꯒꯤ ꯋꯥꯈꯜ ꯊꯥꯗꯣꯛꯁꯤ ꯍꯥꯏꯅ ꯗꯤꯄꯨꯇꯤ ꯆꯤꯐ ꯃꯤꯅꯤꯁꯇꯔ ꯒꯩꯈꯥꯉꯝꯅ ꯐꯣꯡꯗꯣꯛꯈ꯭ꯔꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯁꯤꯟꯗꯨꯅ ꯀꯪꯒ꯭ꯔꯦꯁ ꯚꯕꯟꯗ ꯄꯥꯡꯊꯣꯛꯈꯤꯕ 64ꯁꯨꯕ ꯔꯤꯄꯕ꯭ꯂꯤꯛ ꯗꯦ ꯑꯃꯁꯨꯡ ꯐ꯭ꯔꯤꯗꯝ ꯐꯥꯏꯇꯔ ꯔꯥꯅꯤ ꯒꯥꯏꯗꯤꯟꯂꯤꯎꯒꯤ 98ꯁꯨꯕ ꯕꯔꯊ ꯑꯦꯅꯤꯚꯔꯁꯔꯤꯒꯤ ꯊꯧꯔꯝꯗ ꯐꯣꯡꯗꯣꯛꯈꯤꯕꯅꯤ꯫ ꯗꯤꯄꯨꯇꯤ CMꯅ ꯅꯦꯁꯅꯦꯜ ꯐ꯭ꯂꯦꯒ ꯆꯤꯡꯈꯠꯇꯨꯅ ꯊꯧꯔꯝ ꯍꯧꯗꯣꯛꯂꯕ ꯃꯇꯨꯡ ꯔꯥꯅꯤ ꯒꯥꯏꯗꯤꯟꯂꯤꯎꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯗꯤꯄꯨꯇꯤ ꯆꯤꯐ ꯃꯤꯅꯤꯁꯇꯔꯅ ꯆꯤꯡ ꯇꯝꯗ ꯂꯩꯔꯤꯕ ꯑꯩꯈꯣꯏ ꯈꯨꯗꯤꯡꯃꯛ ꯃꯅꯤꯄꯨꯔꯒꯤ ꯌꯥꯏꯐꯅꯕ ꯈꯟꯕꯒ ꯂꯣꯏꯅꯅ ꯑꯩꯈꯣꯏ ꯄꯨꯝꯅꯃꯛ ꯅꯨꯡꯁꯤ ꯆꯥꯟꯅꯕ, ꯋꯥꯠꯇ ꯄꯥꯗꯕ ꯂꯩꯕꯥꯛ ꯑꯃ ꯑꯣꯏꯍꯟꯅꯕ ꯍꯣꯠꯅꯃꯤꯟꯅꯁꯤ꯫ ꯑꯩꯒꯤ ꯑꯩꯒꯤ ꯀꯥꯡꯂꯨꯞꯀꯤ ꯍꯥꯏꯕ ꯋꯥꯈꯜ ꯊꯥꯗꯣꯛꯂꯁꯤ ꯍꯥꯏꯈꯤ꯫ ꯏꯔꯩꯆꯥ ꯄꯨꯝꯅꯃꯛ ꯑꯁꯦ ꯑꯃꯠꯇꯅꯤ, ꯃꯃꯥ ꯃꯄꯥꯗꯒꯤ ꯃꯆꯥꯅꯤ꯫ ꯃꯅꯤꯄꯨꯔ ꯍꯥꯏꯕ ꯏꯃꯥ ꯂꯩꯕꯥꯛ ꯑꯁꯤꯒꯤ ꯃꯆꯥ ꯉꯥꯛꯇꯅꯤ ꯈꯟꯗꯨꯅ ꯑꯩꯈꯣꯏ ꯄꯨꯝꯅꯃꯛ ꯑꯩꯈꯣꯏ ꯇꯣꯈꯥꯏ ꯇꯥꯕ ꯋꯥꯈꯜ ꯊꯥꯗꯣꯛꯇꯨꯅ, ꯁꯦꯜꯐꯤꯁ ꯑꯣꯏꯕ ꯑꯩ ꯑꯩꯒꯤ ꯑꯩꯈꯛ ꯏꯊꯟꯇꯒꯤ ꯈꯟꯕ ꯋꯥꯈꯜ ꯊꯥꯗꯣꯛꯇꯨꯅ ꯑꯩꯈꯣꯏ ꯃꯅꯤꯄꯨꯔꯒꯤꯗꯃꯛꯇ ꯂꯩꯕꯥꯛ ꯑꯁꯤ ꯍꯦꯟꯅ ꯆꯥꯎꯈꯠꯄ, ꯍꯦꯟꯅ ꯌꯨꯅꯤꯇꯤ ꯂꯩꯕ, ꯍꯦꯟꯅ ꯃꯄꯥꯡꯒꯜ ꯂꯩꯕ, ꯑꯗꯨꯒꯨꯝꯕ ꯄ꯭ꯔꯣꯁꯄꯔꯁ ꯑꯣꯏꯕ ꯂꯩꯕꯥꯛ ꯑꯃ, ꯋꯥꯠꯇ ꯄꯥꯗꯕ, ꯆꯥꯍꯣꯡ ꯉꯥꯍꯣꯡꯕ ꯂꯩꯕꯥꯛ ꯑꯃ, ꯏꯪꯊ ꯇꯞꯊꯅ ꯂꯩꯕ ꯂꯩꯕꯥꯛ ꯑꯃ ꯑꯣꯏꯅꯕꯒꯤꯗꯃꯛ ꯑꯩꯈꯣꯏ ꯄꯨꯝꯅꯃꯛ ꯍꯣꯠꯅꯃꯤꯟꯅꯔꯁꯤ ꯍꯥꯏꯗꯨꯅ ꯁꯤꯒꯤ ꯄꯥꯎꯖꯦꯜ ꯑꯁꯤ ꯄ꯭ꯔꯖꯥ ꯄꯨꯝꯅꯃꯛꯇ ꯑꯩ ꯄꯤꯖꯅꯤꯡꯏ꯫ ꯆꯍꯤ ꯈꯨꯗꯤꯡꯒꯤ ꯐꯦꯕ꯭ꯔꯨꯋꯥꯔꯤ 21ꯕꯨ ꯌꯨꯅꯦꯁꯀꯣꯅ ꯏꯟꯇꯔꯅꯦꯁꯅꯦꯜ ꯃꯥꯗꯔꯁ ꯂꯦꯡꯒ꯭ꯋꯦꯖ ꯗꯦ ꯍꯥꯏꯅ ꯄꯥꯂꯟ ꯇꯧꯔꯤꯕ ꯑꯁꯤꯒꯤ ꯃꯅꯨꯡ ꯆꯟꯅ ꯁꯥꯍꯤꯇ꯭ꯌ ꯊꯧꯄꯥꯡ ꯂꯨꯞꯅ ꯏꯪ 2013ꯗꯒꯤ ꯍꯧꯅ ꯏꯃꯥ ꯂꯣꯟꯕꯨ ꯆꯥꯎꯈꯠꯍꯟꯅꯕ ꯑꯃꯗꯤ ꯍꯤꯡꯍꯟꯅꯕ ꯍꯣꯠꯅꯔꯤꯕꯁꯤꯡꯒꯤ ꯃꯔꯛꯇꯒꯤ ꯈꯟꯒꯠꯇꯨꯅ ꯁꯨꯏ ꯖꯦꯅꯦꯔꯤꯁ ꯃꯥꯗꯔꯁ ꯂꯦꯡꯒ꯭ꯋꯦꯖ ꯑꯦꯋꯥꯔꯗ ꯄꯤꯔꯒꯅꯤ꯫ ꯃꯅꯥ ꯑꯁꯤ ꯀ꯭ꯋꯥꯀꯩꯊꯦꯜ ꯂꯝꯗꯦꯡ ꯂꯩꯀꯥꯏꯗ ꯂꯩꯕ ꯁꯨꯏ ꯖꯦꯅꯦꯔꯤꯁ ꯏꯟꯀꯣꯔꯄꯣꯔꯦꯁꯟ ꯁꯥꯊꯧ ꯂꯨꯞꯇ ꯀꯠꯂꯛꯄꯅꯤ꯫ ꯃꯅꯥ ꯑꯁꯤꯗ ꯂꯨꯄꯥ 5,000 ꯑꯃꯁꯨꯡ ꯁꯥꯏꯇꯦꯁꯟ ꯑꯃ ꯌꯥꯎꯒꯅꯤ ꯍꯥꯏꯔꯤ꯫ ꯔꯥꯏꯠꯁ ꯇꯨ ꯑꯦꯖꯨꯀꯦꯁꯟ ꯑꯦꯛ ꯉꯥꯛꯅ ꯆꯠꯇ꯭ꯔꯤꯕ ꯕꯣꯔꯗꯀꯤ ꯃꯈꯥꯗ ꯔꯤꯀꯛꯅꯤꯁꯟ ꯇꯧꯗꯨꯅ ꯁ꯭ꯀꯨꯜ ꯆꯂꯥꯏꯔꯤꯕ ꯃꯤꯁꯟ ꯁ꯭ꯀꯨꯜꯁꯤꯡꯒꯤ ꯃꯊꯛꯇ ꯑꯦꯖꯨꯀꯦꯁꯟ ꯗꯤꯄꯥꯔꯠꯃꯦꯟꯠꯅ ꯃꯇꯤꯛ ꯆꯥꯕ ꯑꯦꯛꯁꯟ ꯂꯧꯈꯠꯄꯤꯅꯕ KSAꯅ ꯑꯄꯤꯜ ꯇꯧꯔꯤ꯫ ꯖꯅꯋꯥꯔꯤ 28ꯗ ꯄꯥꯡꯊꯣꯛꯀꯅꯤ ꯍꯥꯏꯔꯤꯕ ꯁ꯭ꯀ꯭ꯔꯤꯅꯤꯡ ꯇꯦꯁ ꯑꯁꯤ ꯄꯥꯡꯊꯣꯛꯄ ꯌꯥꯔꯣꯏ꯫ ꯃꯁꯤꯅ ꯃꯔꯝ ꯑꯣꯏꯔꯒ ꯃꯤꯁꯟ ꯁ꯭ꯀꯨꯜꯁꯤꯡꯅ ꯂꯩꯕꯥꯛ ꯋꯥꯊꯣꯛ ꯑꯣꯏꯅꯕ ꯍꯣꯠꯅꯕꯤꯒꯅꯨ꯫ ꯃꯃꯥ ꯃꯄꯥ ꯑꯣꯏꯕꯁꯤꯡꯅꯁꯨ ꯁ꯭ꯀ꯭ꯔꯤꯅꯤꯡ ꯇꯦꯁ ꯑꯁꯤꯗ ꯃꯍꯩꯔꯣꯏꯁꯤꯡ ꯌꯥꯎꯍꯟꯕꯤꯒꯅꯨ ꯍꯥꯏꯔꯤ꯫ ꯚꯥꯔꯠꯅ ꯃꯄꯨꯡ ꯐꯥꯕ ꯔꯤꯄꯕ꯭ꯂꯤꯛ ꯑꯣꯏꯈꯤꯕꯒꯤ ꯆꯍꯤ 64 ꯁꯨꯕꯒꯤ ꯄꯥꯂꯟ ꯉꯁꯤ ꯚꯥꯔꯠꯀꯤ ꯇꯣꯉꯥꯟ ꯇꯣꯉꯥꯟꯕ ꯃꯐꯝ ꯌꯥꯎꯅ ꯃꯅꯤꯄꯨꯔꯗꯁꯨ ꯃꯅꯤꯄꯨꯔ ꯁꯔꯀꯥꯔꯅ ꯄꯥꯡꯊꯣꯛꯈ꯭ꯔꯦ꯫ ꯑꯃꯔꯣꯝꯗ ꯃꯅꯤꯄꯨꯔꯗꯗꯤ ꯁꯔꯀꯥꯔꯅ ꯂꯝꯕꯤ ꯁꯦꯝꯕꯤꯗꯕꯗꯒꯤ ꯄ꯭ꯔꯖꯥ ꯃꯤꯌꯥꯝꯅ ꯁꯦꯜ ꯄꯨꯊꯣꯛꯅꯗꯨꯅ ꯂꯝꯕꯤ ꯁꯦꯝꯕꯒꯤ ꯊꯕꯛ ꯆꯠꯊꯔꯤ꯫ ꯂꯥꯡꯒꯣꯜ ꯒꯦꯝ ꯚꯤꯂꯦꯖ ꯖꯣꯟ 1ꯗꯒꯤꯅ ꯏꯔꯣꯏꯁꯦꯝꯕ ꯆꯤꯡꯖꯦꯜ ꯐꯥꯎꯕꯒꯤ ꯂꯝꯕꯤ ꯑꯁꯤ ꯉꯁꯤ ꯎꯔꯤꯄꯣꯛ ꯁꯤꯡꯗꯥ road motor owner transport cooperative limited ꯑꯃꯗꯤ ꯏꯝꯐꯥꯜ ꯗ꯭ꯔꯥꯏꯚꯔ ꯀꯝ ꯁꯣꯁꯥꯏꯇꯤꯒꯤ ꯃꯦꯝꯕꯔꯁꯤꯡꯅ ꯂꯝꯕꯤ ꯁꯦꯝꯖꯤꯟꯈ꯭ꯔꯦ꯫ ꯂꯝꯕꯤ ꯑꯁꯤꯒꯤ ꯐꯤꯕꯝ ꯌꯥꯝꯅ ꯐꯠꯇꯕꯗꯒꯤ ꯃꯤꯌꯥꯝꯒꯤ ꯈꯜꯂꯒ ꯂꯝꯕꯤ ꯁꯦꯝꯕꯒꯤ ꯊꯕꯛ ꯑꯁꯤ ꯄꯥꯏꯈꯠꯄꯅꯤ ꯍꯥꯏꯅ ꯇ꯭ꯔꯥꯟꯁꯄꯣꯔꯠ ꯀꯣꯑꯣꯄꯔꯦꯇꯤꯚꯀꯤ ꯍꯥꯟꯅꯒꯤ ꯄ꯭ꯔꯁꯤꯗꯦꯟꯠ I ꯇꯣꯝꯕꯤꯅ ꯐꯣꯡꯗꯣꯔꯛꯂꯤ꯫ ꯖꯣꯟ 1ꯗꯒꯤꯅ ꯖꯣꯟ 4 ꯐꯥꯎꯕꯒꯤ ꯂꯝꯕꯤ ꯑꯁꯤꯁꯨ ꯑꯊꯨꯕ ꯃꯇꯝꯗ ꯁꯦꯝꯅꯅꯕ ꯍꯣꯠꯅꯔꯒꯅꯤ ꯍꯥꯏꯈꯤ꯫ ꯁꯣꯁꯥꯏꯇꯤꯁꯤꯒꯤ ꯃꯦꯝꯕꯔꯁꯤꯡ ꯑꯃꯗꯤ ꯒꯥꯔꯤ ꯄꯥꯏꯕꯤꯔꯤꯕ ꯏꯆꯤꯟ ꯏꯅꯥꯎꯁꯤꯡꯒ ꯄꯨꯟꯅ ꯑꯔꯩꯕ ꯄꯥꯡꯒꯜ ꯑꯃꯗꯤ ꯄꯩꯁꯥ ꯄꯨꯊꯣꯛꯇꯨꯅ ꯆꯠꯄ ꯌꯥꯗ꯭ꯔꯕ ꯍꯧꯖꯤꯛꯀꯤ ꯑꯦꯔꯤꯌꯥꯁꯤꯡꯁꯤ ꯁꯔꯀꯥꯔꯅ ꯈꯤꯇꯪ ꯃꯤꯔꯥꯏꯕꯒꯨꯝ ꯂꯩꯕꯤꯕꯗꯒꯤ ꯑꯉꯝꯕ ꯊꯥꯛꯇ ꯈꯤꯇꯪ ꯆꯠꯄ ꯌꯥꯅꯕ ꯐꯤꯕꯝꯗ ꯁꯦꯝꯖꯤꯟꯖꯈ꯭ꯔꯦ꯫ ꯑꯇꯣꯞꯄ ꯑꯃꯅ ꯁꯔꯀꯥꯔꯒꯤ ꯃꯥꯏꯀꯩꯗ ꯑꯩꯈꯣꯏꯅ ꯊꯝꯖꯅꯤꯡꯕ ꯋꯥꯐꯝꯗꯤ ꯖꯣꯟ 1ꯗꯒꯤꯅ ꯖꯣꯟ 4ꯒꯤ ꯑꯦꯔꯤꯌꯥꯁꯤ ꯑꯅꯧꯕ ꯃꯅꯤꯄꯨꯔ ꯒꯚꯔꯟꯃꯦꯟꯠꯀꯤ ꯄꯣꯂꯤꯁꯤ ꯑꯃꯒꯤ ꯃꯈꯥꯗ ꯁꯥꯈꯤꯕ ꯀ꯭ꯋꯥꯇꯔ ꯉꯥꯛꯇꯅꯤ꯫ ꯍꯥꯏꯔꯤꯕ ꯀ꯭ꯋꯥꯇꯔꯁꯤꯡꯁꯤꯗ ꯂꯧꯔꯤꯕ ꯔꯦꯟꯠꯒꯤ ꯆꯥꯡ ꯑꯁꯤ ꯑꯁꯨꯛꯀꯤ ꯃꯇꯤꯛ ꯋꯥꯡꯈ꯭ꯔꯦ꯫ ꯑꯗꯨꯅ ꯃꯅꯤꯄꯨꯔꯒꯤ ꯃꯅꯨꯡꯗ ꯇꯁꯦꯡꯅ ꯍꯥꯏꯖꯔꯒꯗꯤ ꯔꯦꯟꯠ ꯔꯦꯚꯤꯅ꯭ꯌꯨꯁꯦ ꯈ꯭ꯋꯥꯏꯗꯒꯤ ꯋꯥꯡꯕ ꯑꯦꯔꯤꯌꯥꯅꯤ ꯍꯥꯏꯅ ꯂꯧꯖꯩ꯫ ꯑꯗꯨꯕꯨ ꯃꯄꯨ ꯄꯥꯟꯗꯕ ꯖꯒꯥ ꯑꯃꯒꯨꯝ ꯖꯒꯥ ꯑꯁꯤꯗ ꯉꯁꯤ ꯐꯥꯎꯗ ꯏꯟꯊꯣꯛꯄ ꯐꯤꯕꯝ ꯑꯃꯗ ꯇ꯭ꯔꯥꯟꯁꯄꯣꯔꯠꯀꯤ ꯐꯤꯕꯝ ꯐꯠꯇꯅ ꯑꯃꯗꯤ ꯂꯝꯕꯤ ꯊꯣꯡꯒꯤ ꯐꯤꯕꯝꯁꯤ ꯐꯠꯇꯅ ꯂꯩꯕꯁꯦ ꯁꯔꯀꯥꯔꯒꯤ ꯃꯤꯠꯌꯦꯡ ꯆꯤꯡꯁꯤꯟꯅꯤꯡꯏ꯫ ꯑꯃꯔꯣꯝꯗ, ꯅꯦꯁꯅꯦꯜ ꯍꯥꯏꯋꯦ ꯅꯝꯕꯔ 37ꯀꯤ ꯋꯥꯍꯦꯡꯕꯝ ꯂꯩꯀꯥꯏꯗꯒꯤꯅ ꯑꯣꯔꯤꯌꯦꯟꯇꯦꯜ ꯀꯣꯂꯦꯖ ꯐꯥꯎꯕꯒꯤ ꯂꯝꯕꯤ ꯑꯁꯤ ꯆꯍꯤ 2ꯒꯤ ꯃꯃꯥꯡꯗꯒꯤ ꯁꯦꯝꯕ ꯍꯧꯔꯛꯂꯕꯁꯨ ꯍꯧꯖꯤꯛ ꯐꯥꯎꯕ ꯃꯄꯨꯡ ꯐꯥꯅ ꯂꯣꯏꯁꯤꯟꯕ ꯉꯝꯗ꯭ꯔꯤ꯫ ꯂꯝꯕꯤ ꯑꯁꯤꯗ ꯑꯌꯨꯛ ꯅꯨꯡꯊꯤꯜꯒꯤ ꯃꯇꯝꯗ ꯐꯥꯎꯕ ꯎꯐꯨꯜ ꯀꯥ ꯍꯦꯟꯅ ꯍꯧꯕꯗꯒꯤ ꯒꯥꯔꯤ ꯊꯧꯕꯗ ꯃꯩ ꯊꯥꯜꯂꯒ ꯆꯠꯅꯕ ꯐꯥꯎꯕ ꯌꯥꯎꯔꯦ꯫ ꯂꯝꯕꯤ ꯑꯁꯤꯗ ꯂꯩꯔꯤꯕ ꯃꯤꯑꯣꯏꯁꯤꯡꯅ ꯂꯝꯕꯤ ꯁꯦꯝꯕꯤꯗꯦ ꯍꯥꯏꯗꯨꯅ ꯍꯥꯏꯋꯦ ꯑꯁꯤ ꯊꯤꯡꯕꯒꯤ ꯊꯕꯛ ꯐꯥꯎꯕ ꯆꯠꯊꯈꯤꯕꯗꯒꯤ ꯍꯧꯖꯤꯛ ꯂꯝꯕꯤ ꯑꯁꯤꯒꯤ ꯃꯈꯥꯔꯣꯝ ꯊꯪꯕ ꯁꯔꯨꯛꯇ ꯁꯦꯝꯕꯒꯤ ꯊꯕꯛ ꯌꯥꯝꯅ ꯀꯟꯅ ꯆꯠꯊꯔꯤ꯫ ꯂꯝꯕꯤ ꯁꯦꯝꯕꯒꯤ ꯊꯕꯛ ꯆꯠꯊꯔꯤꯕ ꯑꯁꯤꯁꯨ ꯄ꯭ꯔꯣꯁꯦꯁ ꯌꯥꯝꯅ ꯂꯩꯇꯕꯅ ꯃꯤꯌꯥꯝꯅ ꯄꯦꯟꯅꯗꯕ ꯀꯌꯥ ꯐꯥꯎꯔꯤ꯫ ꯎꯈ꯭ꯔꯨꯜ ꯇꯥꯎꯟꯗ ꯒꯥꯔꯤ ꯃꯁꯤꯡ ꯍꯦꯟꯒꯠꯂꯛꯄꯗꯒꯤ ꯂꯝꯕꯤ ꯆꯤꯟꯕ ꯍꯦꯟꯒꯠꯂꯛꯄ ꯑꯃꯁꯨꯡ ꯑꯦꯛꯁꯤꯗꯦꯟꯠ ꯊꯣꯛꯄ ꯊꯤꯡꯅꯅꯕ ꯄꯥꯟꯗꯝꯗ ꯗꯤꯁꯇ꯭ꯔꯤꯛ ꯄꯨꯂꯤꯁꯅ ꯇꯦꯛꯁꯤ ꯈꯥꯝꯐꯝ ꯃꯐꯝ 20 ꯑꯃꯁꯨꯡ ꯕꯁ ꯈꯥꯝꯐꯝ ꯑꯍꯨꯝ ꯂꯥꯎꯊꯣꯛꯈꯤꯕꯒ ꯂꯣꯏꯅꯅ ꯄꯨꯂꯤꯁ ꯄꯥꯔꯁꯅꯦꯜ 30ꯕꯨ ꯇ꯭ꯔꯥꯐꯤꯛꯀꯤ ꯃꯊꯧ ꯇꯧꯅꯕ ꯁꯤꯟꯅꯈ꯭ꯔꯦ꯫ ꯄꯨꯂꯤꯁ ꯔꯤꯖꯥꯔꯚ ꯂꯥꯏꯟꯗ ꯉꯔꯥꯡ ꯄꯥꯡꯊꯣꯛꯈꯤꯕ ꯑꯆꯝꯕ ꯊꯧꯔꯝ ꯑꯃꯗ ꯗꯤꯁꯇ꯭ꯔꯤꯛ ꯑꯁꯤꯒꯤ DC R ꯁꯨꯗꯥꯟ ꯑꯃꯁꯨꯡ SP K ꯀꯥꯕꯤꯞꯅ ꯃꯊꯧ ꯇꯧꯒꯗꯕ ꯇ꯭ꯔꯥꯐꯤꯛ ꯄꯥꯔꯁꯅꯦꯜꯁꯤꯡꯗ ꯌꯨꯅꯤꯐꯣꯔꯝꯁꯤꯡ ꯌꯦꯟꯊꯣꯛꯈꯤ꯫ DCꯅ ꯃꯍꯥꯛꯀꯤ ꯋꯥꯔꯣꯜꯗ ꯍꯧꯈꯤꯕ ꯆꯍꯤ ꯈꯔ ꯑꯁꯤꯗ ꯎꯈ꯭ꯔꯨꯜꯗ ꯒꯥꯔꯤ ꯃꯁꯤꯡ, ꯃꯔꯨꯑꯣꯏꯅ ꯕꯣꯂꯦꯔꯣ ꯇꯦꯛꯁꯤꯒꯤ ꯃꯁꯤꯡ ꯌꯥꯝꯅ ꯍꯦꯟꯒꯠꯂꯛꯂꯤ꯫ ꯁꯨꯞꯅꯒꯤ ꯇ꯭ꯔꯥꯐꯤꯛ ꯄꯨꯂꯤꯁ ꯄꯥꯔꯁꯅꯦꯜ ꯃꯉꯥ ꯈꯛꯅ ꯇ꯭ꯔꯥꯐꯤꯛꯀꯤ ꯊꯕꯛ ꯑꯁꯤ ꯄꯥꯟꯅꯗꯨꯅ ꯂꯥꯛꯈꯤꯕꯅꯤ꯫ ꯇ꯭ꯔꯥꯐꯤꯛ ꯄꯨꯂꯤꯁꯀꯤ ꯃꯄꯥꯡꯒꯜ ꯑꯁꯤ ꯀꯟꯈꯠꯍꯟꯅꯕ VDF ꯌꯥꯎꯅ ꯄꯨꯂꯤꯁ ꯄꯥꯔꯁꯅꯦꯜ 30 ꯑꯁꯤ ꯁꯤꯖꯤꯟꯅꯒꯗꯕꯅꯤ ꯍꯥꯏꯈꯤ꯫ ꯊꯧꯕꯥꯜ ꯗꯤꯁꯇ꯭ꯔꯤꯛꯀꯤ ꯃꯅꯨꯡ ꯆꯟꯕ ꯋꯥꯡꯒꯣꯜꯗ ꯂꯩꯕ IRB post ꯃꯅꯥꯛꯇ ꯁꯛꯇꯤ ꯂꯩꯔꯕ IED bomb ꯑꯃ ꯄꯣꯈꯥꯏꯈ꯭ꯔꯦ꯫ ꯊꯧꯗꯣꯛ ꯑꯁꯤ ꯉꯁꯤ ꯑꯌꯨꯛ ꯄꯨꯡ 9ꯔꯣꯝ ꯇꯥꯕ ꯃꯇꯝꯗ ꯊꯣꯛꯈꯤꯕꯅꯤ꯫ ꯊꯧꯗꯣꯛ ꯑꯗꯨꯗ ꯃꯤ ꯑꯁꯣꯛ ꯑꯄꯟꯗꯤ ꯑꯃꯠꯇ ꯌꯥꯎꯗ꯭ꯔꯕꯁꯨ ꯃꯅꯥꯛꯇ ꯂꯩꯕ ꯌꯨꯝ ꯈꯔꯗꯤ ꯑꯀꯥꯏ ꯑꯇꯣꯏ ꯊꯣꯛꯍꯟꯈꯤ꯫ ꯊꯧꯗꯣꯛ ꯊꯣꯛꯐꯝꯗ ꯁꯦꯀ꯭ꯌꯨꯔꯤꯇꯤꯒꯤ ꯃꯀꯣꯛ ꯊꯣꯡꯕ ꯑꯣꯐꯤꯁꯔꯁꯤꯡ ꯂꯥꯛꯇꯨꯅ ꯌꯦꯡꯁꯤꯟꯈꯤ꯫ ꯕꯣꯝ ꯑꯗꯨ ꯀꯅꯥꯅ ꯄꯣꯈꯥꯏꯍꯟꯈꯤꯕꯅꯣ ꯍꯥꯏꯕ ꯍꯧꯖꯤꯛ ꯐꯥꯎꯕꯒꯤ ꯈꯪꯕ ꯉꯝꯗ꯭ꯔꯤ꯫ ꯀꯣꯔꯀꯣꯝ ꯌꯥꯎꯅ ꯃꯅꯤꯄꯨꯔꯒꯤ ꯇꯣꯉꯥꯟ ꯇꯣꯉꯥꯟꯕ ꯂꯥꯜꯍꯧꯂꯨꯞ ꯀꯌꯥꯅ ꯉꯁꯤ ꯄꯥꯡꯊꯣꯛꯂꯤꯕ 64ꯁꯨꯕ ꯔꯤꯄꯕ꯭ꯂꯤꯛ ꯗꯦꯒꯤ ꯊꯧꯔꯝ ꯑꯁꯤ ꯕꯣꯏꯀꯣꯠ ꯇꯧꯕꯒ ꯂꯣꯏꯅꯅ ꯅꯨꯃꯤꯠ ꯑꯁꯤꯒꯤ ꯑꯍꯤꯡ ꯅꯣꯡꯌꯥꯏ ꯃꯇꯨꯡ ꯄꯨꯡ 1ꯗꯒꯤ ꯅꯨꯃꯤꯗꯥꯡꯋꯥꯏꯔꯝ ꯄꯨꯡ 6 ꯐꯥꯎꯕ ꯖꯦꯅꯔꯦꯜ ꯁ꯭ꯇ꯭ꯔꯥꯏꯛ ꯆꯠꯊꯈꯤꯕꯅ ꯃꯔꯝ ꯑꯣꯏꯗꯨꯅ ꯃꯅꯤꯄꯨꯔꯒꯤ ꯃꯍꯧꯁꯥꯒꯤ ꯄꯨꯟꯁꯤꯗ ꯆꯥꯎꯅ ꯑꯀꯥꯏꯕ ꯊꯣꯛꯈꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯈ꯭ꯋꯥꯏꯔꯝꯕꯟ ꯀꯩꯊꯦꯜ ꯃꯤ ꯀꯥꯅꯈꯤꯗꯦ, ꯗꯨꯀꯥꯟꯁꯤꯡ ꯊꯣꯡ ꯍꯥꯡꯅꯈꯤꯗꯦ, ꯑꯣꯏꯜ ꯄꯝꯞꯁꯤꯡ ꯊꯣꯡ ꯂꯣꯟꯅꯈꯤ, ꯑꯔꯥꯞꯄ ꯑꯃꯗꯤ ꯑꯅꯛꯄꯗ ꯆꯦꯟꯕ ꯄꯦꯁꯦꯟꯖꯔ ꯒꯥꯔꯤꯁꯤꯡ ꯆꯠꯅꯈꯤꯗꯦ, ꯂꯝꯕꯤꯗ ꯃꯤ ꯆꯠꯄꯒꯤ ꯆꯥꯡ ꯌꯥꯝꯅ ꯅꯦꯝꯈꯤ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ 64ꯁꯨꯕ ꯔꯤꯄꯕ꯭ꯂꯤꯛ ꯗꯦꯒꯤ ꯊꯧꯔꯝ ꯃꯅꯤꯄꯨꯔꯗꯁꯨ ꯄꯥꯛ ꯁꯟꯅ ꯄꯥꯡꯊꯣꯛꯈ꯭ꯔꯦ꯫ ꯍꯧꯖꯤꯛꯀꯤꯗꯤ ISTVꯒꯤ ꯄꯥꯎ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫